ꯑꯗꯨꯅꯕꯨ ꯑꯩ ꯑꯦꯗꯃꯤꯠ ꯇꯧꯖꯅꯤꯀꯣ, ꯏꯁꯥꯅ ꯏꯁꯥꯕꯨ꯫ ꯅꯄꯥꯗ ꯑꯩ ꯍꯥꯡꯉꯨꯕ ꯍꯥꯡꯉꯝꯃꯣꯏ, ꯂꯩꯔꯝꯃꯣꯏ, ꯇꯧꯔꯝꯃꯣꯏ, ꯀꯣꯜꯂꯝꯃꯣꯏ, ꯀꯣꯟꯅ ꯍꯣꯔꯦꯟ꯫ Good morning, guys. Welcome back to my channel. ꯌꯥꯝ ꯅꯨꯡꯉꯥꯏꯕꯤꯔꯦꯅ ꯈꯜꯂꯤ꯫ ꯉꯁꯤ ꯑꯌꯨꯛꯀꯤ ꯄꯨꯡ 7 ꯇꯥꯈ꯭ꯔꯦ꯫ ꯏꯆꯥꯅꯨꯄꯥꯒ ꯑꯩꯈꯣꯏ ꯑꯍꯨꯝ ꯆꯠꯂꯤꯁꯤꯅ ꯏꯆꯥꯅꯨꯄꯥꯒꯤ ꯃꯥꯏ ꯃꯃꯤꯠꯀꯤ ꯍꯥꯏꯗꯤ ꯔꯨꯇꯤꯟ ꯆꯦꯛꯑꯞ ꯇꯥꯕ ꯍꯥꯏꯇꯥꯔꯦꯀꯣ꯫ ꯍꯥꯟꯅꯕꯨꯗꯤ ꯑꯦꯄꯣꯏꯟꯃꯦꯟ ꯂꯧꯈ꯭ꯔꯕꯅꯦ ꯑꯩꯈꯣꯏꯒꯤ ꯋꯥꯡꯈꯩ ꯑꯥꯏ ꯍꯣꯁꯄꯤꯇꯥꯜꯗ, ꯑꯗꯨꯒꯤ ꯆꯠꯂꯤꯅꯦ꯫ ꯑꯗꯨꯅ ꯄꯨꯡ 8ꯗ ꯂꯥꯛꯑꯣꯅ ꯉꯔꯥꯡꯁꯨ ꯐꯣꯟ ꯇꯧꯔꯛꯑꯝꯃꯦꯕꯀꯣ ꯃꯣꯏꯅ꯫ ꯑꯗꯨꯅ ꯍꯧꯖꯤꯛ ꯈꯔ ꯉꯟꯅ ꯆꯠꯂꯤꯁꯤꯅ ꯑꯩꯈꯣꯏ ꯑꯍꯨꯝ ꯕ꯭ꯂꯨ ꯃꯨꯟꯗ ꯇꯟ ꯆꯥꯔꯨꯈꯤꯒꯦ, ꯑꯗꯨꯒ ꯑꯗꯨꯝ ꯗꯥꯏꯔꯦꯛ ꯋꯥꯡꯈꯩ ꯗꯥꯏꯔꯦꯛ ꯍꯣꯁꯄꯤꯇꯥꯜꯗ ꯑꯣꯏꯅ ꯆꯪꯉꯒꯦꯕꯀꯣ꯫ ꯑꯗꯨꯒ ꯑꯗꯨꯅ ꯉꯁꯤꯗꯤ ꯅꯣꯡ ꯊꯤꯔꯤ ꯊꯤꯔꯤ ꯆꯨꯏ꯫ ꯑꯗꯨꯅ ꯋꯦꯗꯔꯁꯦ ꯍꯧꯖꯤꯛ ꯅꯣꯡꯕꯨꯗꯤ ꯃꯪꯉꯦ, ꯑꯗꯣ ꯍꯣꯔꯦꯟ ꯁꯤꯁꯦ ꯍꯣꯜ ꯗꯦ ꯁꯨꯃꯥꯏꯅ ꯇꯧꯒꯗ꯭ꯔꯗꯤ ꯈꯪꯗꯦ, ꯁꯥꯒꯠꯂꯛꯇꯣꯏ ꯖꯥꯠꯂꯥ ꯈꯪꯗꯦ꯫ ꯕ꯭ꯂꯨ ꯃꯨꯟꯗꯤ ꯁꯤ ꯂꯩꯔꯦ꯫ ꯈꯥꯝꯐꯝꯁꯦ ꯂꯩꯇ꯭ꯔꯦꯅꯦ꯫ ꯃꯃꯥꯡꯗꯁꯨ ꯂꯩꯇ ꯃꯥꯜꯂꯤꯗ ꯈꯥꯝꯐꯝꯁꯦ꯫ ꯏꯆꯥꯅꯨꯄꯥ ꯕ꯭ꯂꯨ ꯃꯨꯟꯗ ꯇꯟ ꯆꯥꯁꯤꯅ, ꯇꯟ ꯆꯥꯁꯦ ꯍꯥꯏꯕ ꯀꯨꯏꯔꯕꯅꯦ꯫ ꯑꯗꯨꯅ ꯇꯟ ꯑꯝꯇ ꯆꯥꯔꯨꯈꯤꯒꯦ, ꯅꯪꯒꯅꯤ꯫ ꯀꯔꯤ? ꯊꯅꯝꯃꯣ, ꯐꯥꯏꯜ ꯊꯅꯝꯃꯣ꯫ ꯂꯥꯎ, ꯂꯥꯎ꯫ ꯆꯥꯎ, ꯆꯥꯎ꯫ ꯑꯅꯤ ꯆꯥ ꯉꯝꯅꯤ ꯍꯥꯏꯔꯕꯣ? ꯁꯤꯁꯤꯅ ꯏꯆꯥꯅꯨꯄꯥꯅ ꯆꯥꯒꯦꯅ ꯅꯍꯥꯟꯗꯒꯤ ꯍꯥꯏꯔꯤꯁꯤ ꯃꯥꯅ꯫ ꯑꯩꯈꯣꯏ ꯕꯥꯒꯤ ꯖꯤꯂꯤꯕꯤ ꯈꯤꯇ ꯂꯩꯕꯤꯈꯤꯒꯦ꯫ ꯑꯗꯨꯅ ꯇꯟ ꯆꯥꯕ ꯂꯣꯏꯔꯦ꯫ ꯄꯨꯡꯗꯤ 7:30 ꯇꯥꯗ ꯉꯥꯏꯔꯤ꯫ ꯒꯥꯔꯤ ꯀꯟꯅ ꯊꯧꯖꯤꯜꯂꯗꯤ ꯄꯨꯡ 8 ꯇꯥꯗ꯭ꯔꯤꯉꯩꯗ ꯌꯧꯔꯅꯦꯕꯀꯣ꯫ ꯑꯗꯨꯅ ꯇꯞꯅ ꯏꯪꯅ ꯊꯧꯔꯒꯦ꯫ ꯇꯞꯅ ꯏꯪꯅ ꯊꯧꯕꯁꯤꯕꯨꯗ ꯃꯤꯅꯤꯠ 10 ꯈꯛꯇꯪꯅꯤꯁꯦ ꯆꯪꯗꯣꯏꯁꯦ꯫ ꯃꯣꯏ ꯊꯣꯡ ꯍꯥꯡꯉꯝꯈꯤꯗꯧ ꯃꯥꯟꯗꯦ꯫ ꯄꯨꯡ 8ꯗ ꯂꯥꯛꯑꯣ ꯍꯥꯏꯕꯅꯤꯅꯕꯀꯣ꯫ ꯀꯥꯏꯗ ꯍꯥꯞꯈ꯭ꯔꯦ ꯖꯤꯂꯤꯕꯤꯗꯣ? ꯃꯅꯤꯡꯗ? ꯑꯩ ꯅꯨꯡꯁꯥ ꯃꯔꯛꯇ ꯄꯦꯠꯊꯣꯛ ꯂꯩꯔꯝꯗꯅꯕ꯫ ꯃꯍꯤ ꯑꯣꯟꯊꯣꯛ ꯂꯩꯔꯝꯗꯅ꯫ ꯑꯁ, ꯒꯥꯔꯤ ꯈꯥꯝꯐꯝꯁꯤꯗꯤ ꯑꯃꯠꯇ ꯂꯩꯔꯝꯗ꯭ꯔꯦꯅ ꯇꯧꯔꯤꯁꯤꯗꯤ, ꯄꯣꯠꯐꯝ ꯃꯌꯥꯝꯅ꯫ ꯍꯥ? ꯁꯣꯝꯁꯨ ꯑꯃꯠꯇ ꯈꯥꯝ ꯌꯥꯗ꯭ꯔꯦ, ꯁꯣꯝꯁꯨ ꯑꯃꯠꯇ ꯈꯥꯝ ꯌꯥꯗ꯭ꯔꯦ꯫ ꯀꯗꯥꯏꯗꯅꯣ ꯍꯧꯖꯤꯛ ꯈꯥꯝꯗꯣꯏꯁꯦ? ꯑꯁ, ꯊꯣꯛꯄ ꯇꯥꯏꯌꯦ꯫ ꯃꯁꯤ ꯊꯧꯖꯤꯟꯕ ꯌꯥꯔꯣꯏꯅꯦ, ꯇꯣ꯫ ꯊꯧꯖꯤꯜꯂꯨ ꯀꯩꯅꯣ, ꯑꯗꯨꯒ ꯍꯪꯉꯨ ꯀꯩꯅꯣ꯫ ꯐꯣꯔ ꯋꯤꯂꯔ ꯄꯥꯔꯀꯤꯡꯒꯗꯤ ꯍꯥꯏꯔꯤ꯫ ꯄꯥꯔꯀꯤꯡ ꯌꯥꯏ, ꯄꯥꯔꯀꯤꯡ ꯌꯥꯏ꯫ ꯅꯍꯥꯟꯒꯤꯗꯤ ꯑꯩꯅ ꯌꯥꯗꯕ ꯑꯣꯏꯅ ꯈꯟꯕꯀꯣ, ꯑꯗꯣ ꯌꯥ ꯂꯩꯔꯝꯃꯦ꯫ ꯌꯥꯏ, ꯀꯨꯝꯃꯣ, ꯑꯗꯨꯒ ꯑꯩ ꯒꯥꯔꯤ ꯅꯞꯁꯟꯒꯦ꯫ ꯁꯥꯇꯤꯟ ꯌꯥꯎꯗ꯭ꯔꯁꯨ ꯌꯥꯅꯤ ꯏꯕꯨꯡꯉꯣ, ꯀꯨꯝꯃꯣ꯫ ꯀꯨꯝꯃꯣ, ꯀꯨꯝꯃꯣ꯫ ꯅꯪ ꯐꯣꯟ꯫ ꯑꯗꯨꯅ ꯑꯝꯇ ꯆꯪꯉꯨꯈꯤꯒꯦ ꯀꯣ, ꯍꯣꯔꯦꯟ ꯊꯣꯛꯂꯛꯑꯒ ꯑꯣꯏꯅ ꯊꯦꯡꯅꯔꯁꯤ꯫ ꯌꯥꯝꯅ ꯐꯥꯎꯕꯩ ꯋꯥꯔꯕ? ꯍꯥ? ꯂꯩꯗ꯭ꯔꯕ? ꯂꯩꯇꯦꯗ꯫ ꯂꯩꯔꯝꯗ꯭ꯔꯦꯗ꯫ ꯑꯣ, ꯂꯩꯔꯝꯗ꯭ꯔꯦ꯫ ꯍꯌꯦꯡꯁꯨ ꯂꯩꯗꯣꯏꯅꯤ꯫ ꯑꯁ꯫ ꯕꯕꯥ, ꯍꯥꯎ꯫ ꯌꯨꯝꯗ ꯂꯩ꯫ ꯏꯇꯨꯆꯦꯗ ꯍꯧꯖꯤꯛꯇꯤ ꯏꯇꯨꯆꯦ ꯍꯥꯡꯗꯕꯅꯦ, ꯃꯥꯗꯤ ꯅꯨꯡꯊꯤꯟꯗꯅꯤ ꯍꯥꯡꯗꯣꯏꯁꯦ, ꯄꯨꯡ 2, 3 ꯁ꯭ꯋꯥꯏꯗꯅꯤ꯫ ꯅꯄꯥꯗ ꯍꯥꯏꯔꯗꯤ ꯑꯝꯇ ꯍꯥꯡꯉꯣꯏ꯫ ꯑꯩꯅ ꯍꯥꯏꯁꯤꯅꯦ, ꯂꯝꯕꯤꯗꯒꯤꯅꯦ ꯌꯦꯟ ꯊꯣꯡꯕ ꯈꯔ ꯂꯩꯔꯒ ꯑꯗꯨꯝ ꯆꯠꯈ꯭ꯔꯁꯦ꯫ ꯌꯥꯔꯦ, ꯃꯗꯨ ꯆꯥꯔꯣ ꯌꯥꯔꯦ꯫ ꯅꯄꯥꯗꯤ ꯍꯥꯡꯉꯣꯕ, ꯍꯥꯡꯉꯝꯃꯣꯏ, ꯂꯩꯔꯝꯃꯣꯏ, ꯇꯧꯔꯝꯃꯣꯏ, ꯀꯣꯜꯂꯝꯃꯣꯏ, ꯀꯣꯟꯅ ꯍꯣꯔꯦꯟ ꯅꯨꯡꯗꯥꯡ ꯑꯗꯨ ꯑꯗꯥ ꯀꯣꯟꯅ ꯌꯦꯡꯁꯤ, ꯁꯤ ꯉꯥꯛꯇꯅꯦ ꯃꯥꯒꯤ ꯅꯉꯣꯟꯗ ꯍꯥꯏꯔ, ꯃꯉꯣꯟꯗ ꯍꯥꯏꯔꯨꯕ꯫ ꯑꯗꯨꯅ ꯍꯧꯖꯤꯛ 11 ꯃꯤꯅꯤꯠ 45 ꯆꯠꯈ꯭ꯔꯦ꯫ ꯂꯣꯏꯔꯦ ꯌꯦꯡꯕ꯫ ꯁꯤꯠ ꯅꯥꯟꯒꯦ꯫ ꯉꯁꯥꯏꯒꯤ ꯄꯣꯠꯐꯝ ꯃꯌꯥꯝꯗꯨꯔꯣ? ꯑꯗ ꯏꯆꯥꯅꯨꯄꯥ ꯃꯃꯤꯠ ꯈꯔ ꯁꯣꯛꯄ ꯍꯦꯟꯖꯜꯂꯝꯃꯦ꯫ ꯑꯩꯈꯣꯏꯅꯁꯨ ꯀꯥꯎꯊꯣꯛꯇꯅ ꯑꯥꯏ ꯗ꯭ꯔꯣꯞ ꯑꯃ ꯊꯥꯎ ꯍꯥꯏꯕꯗꯣ꯫ ꯅꯪ ꯑꯗꯨ ꯂꯩꯔꯕ? ꯂꯩꯔꯦ꯫ ꯑꯗꯨ ꯊꯥ ꯑꯃ ꯈꯔ ꯍꯦꯜꯂꯞ ꯍꯥꯞꯄꯝꯗ꯭ꯔꯦꯅꯦꯍꯦ꯫ ꯑꯩꯈꯣꯏꯅ ꯀꯔꯤ ꯋꯥꯈꯜꯗꯒꯤꯅꯣ ꯑꯩꯈꯣꯏꯁꯨ꯫ ꯑꯗꯣ ꯑꯥꯐꯇꯔ 6 ꯃꯟꯁ ꯑꯃꯨꯛ ꯆꯦꯛꯑꯞ ꯆꯠꯄ ꯇꯥꯔꯦ꯫ ꯏꯆꯥ, ꯑꯣꯛ ꯃꯅꯥ ꯐꯪꯕ꯭ꯔꯥ ꯌꯦꯡꯈꯤꯁꯤꯔꯥ? ꯑꯣꯛ ꯃꯅꯥ? ꯌꯦꯡꯉ ꯂꯣꯏꯔꯦ, ꯀꯩꯗꯧꯔꯒꯦ? ꯑꯣꯛ ꯃꯅꯥ꯫ ꯇꯟꯖꯥ ꯆꯥꯏ ꯀꯥꯟꯗ ꯊꯧꯖꯤꯜꯂꯒ ꯂꯣꯏꯔꯦ꯫ ꯏꯁꯤꯡ ꯌꯥꯎꯔꯗꯤ ꯊꯛꯑꯣ, ꯏꯆꯥ꯫ ꯅꯥꯀꯟꯗ ꯂꯩꯔꯦ꯫ ꯍꯥꯏꯗꯤ ꯐꯨꯠꯀ ꯂꯩ ꯌꯥꯄꯣꯠꯇꯦ, ꯏꯆꯥ, ꯇꯥꯡꯈ꯭ꯔꯕꯣꯅꯦ꯫ ꯂꯥꯡꯕꯜ ꯀꯩꯊꯦꯜ ꯑꯩꯈꯣꯏ ꯌꯦꯡꯉꯔꯣꯏ, ꯌꯦꯡꯅꯤꯡꯗ꯭ꯔꯦ ꯑꯩꯈꯣꯏ꯫ ꯍꯧꯖꯤꯛ ꯍꯥꯡꯉꯝꯒꯗ꯭ꯔꯥ? ꯖꯤꯂꯤꯕꯤꯗꯨꯕꯨ ꯀꯝꯗꯧꯔꯤꯒꯦ? ꯃꯍꯤ ꯂꯥꯡꯊꯣꯛꯇ꯭ꯔꯤꯕꯣ, ꯏꯕꯨꯡꯉꯣ? ꯅꯪ ꯐ꯭ꯔꯨꯠꯁ ꯅꯨꯡ ꯃꯌꯥꯝ ꯆꯥꯎ ꯍꯥꯏꯗꯣ, ꯊꯕꯤ ꯀꯩꯀꯥ, ꯍꯥ? ꯐ꯭ꯔꯨꯠꯁ ꯑꯗꯩ ꯑꯇꯩ ꯑꯇꯩ ꯃꯌꯥꯝ ꯆꯥꯎꯅ ꯍꯥꯏꯔꯤꯗꯣ, ꯑꯦꯄꯜ ꯅꯨꯡ꯫ ꯁꯤ ꯂꯩꯔꯦ, ꯇꯨ, ꯁꯤ, ꯁꯤ꯫ ꯇꯨ, ꯑꯩꯈꯣꯏꯅ ꯍꯦꯛ ꯆꯥꯕꯅꯦ꯫ ꯍꯪꯉꯣ ꯑꯗꯨꯗ꯫ ꯃꯃꯥ, ꯆꯤꯀꯟ ꯋꯤꯡ ꯂꯩꯕꯤꯔꯛꯑꯣ꯫ ꯍꯪꯉꯨꯔꯣ, ꯁꯤ, ꯁꯤ꯫ ꯁꯤ ꯑꯣꯏꯅ ꯆꯤꯀꯟ ꯋꯤꯡ ꯇꯧꯔꯒꯦ ꯍꯥꯏꯔꯣ? ꯍꯪꯉꯨꯔꯣ, ꯍꯪꯉꯨꯔꯣ꯫ ꯃꯥ ꯆꯤꯀꯟ ꯋꯤꯡ ꯃꯣꯏ ꯃꯣꯔꯣꯛ ꯁꯣꯁꯇꯣ ꯍꯥꯞꯄꯛꯑꯣ ꯀꯣ, ꯃꯥ꯫ ꯊꯑꯣꯏꯅ ꯃꯅꯥꯒꯤ ꯑꯃꯨꯛ ꯂꯥꯛꯑꯔꯣꯏ ꯑꯩꯈꯣꯏ꯫ ꯑꯣꯛ ꯃꯅꯥ ꯐꯪꯗ꯭ꯔꯦ ꯀꯣ꯫ ꯑꯣꯛ ꯃꯅꯥ ꯐꯪꯗ꯭ꯔꯦ꯫ ꯑꯣꯛ ꯃꯅꯥ ꯀꯟꯅ ꯐꯨꯠꯂꯤꯌꯦ꯫ ꯑꯗꯨ ꯉꯥꯏ ꯉꯝꯃꯔꯣꯏꯗꯕ꯫ ꯃꯄꯣꯝ ꯂꯧꯔꯒ ꯌꯨꯝꯗ ꯐꯨꯠꯂꯒꯦꯔꯥ? ꯑꯗꯨꯅ ꯐꯗ꯭ꯔꯥ? ꯑꯗꯨꯅ ꯀꯩꯀꯩꯅꯣ ꯂꯧꯗꯣꯏꯁꯦ? ꯃꯔꯤꯟ ꯑꯃꯅꯦ, ꯃꯉꯛ ꯁꯝ ꯑꯃꯅꯦ꯫ ꯃꯁꯥꯒ? ꯀꯂꯦꯖꯥ ꯑꯃ꯫ ꯃꯁꯥꯗꯤ? ꯃꯁꯥ ꯁꯤꯖꯤꯟꯅꯩ꯫ ꯐꯔꯦ, ꯈꯔ ꯑꯐꯪꯕ ꯈꯔ ꯆꯥꯔꯁꯤ꯫ ꯁꯤꯕꯨ ꯆꯤꯀꯟ ꯋꯤꯡꯅꯤ꯫ ꯑꯗꯨ ꯆꯤꯀꯟ ꯋꯤꯡꯅꯤ ꯑꯗꯨꯗꯣ꯫ ꯁ꯭ꯃꯣꯜ ꯆꯤꯀꯟꯒꯤ ꯋꯤꯡꯁ꯫ ꯑꯗꯨꯅ ꯄꯤꯛꯏꯗꯣ ꯃꯥ꯫ ꯀꯔꯤ ꯍꯥꯏꯔꯒꯦ ꯃꯥꯕꯣ? ꯀꯃꯥꯏꯅ ꯇꯧꯒꯦ? ꯑꯗꯨ ꯁ꯭ꯋꯥꯏꯗ ꯒ꯭ꯂꯥꯁ ꯁꯤꯜꯂꯦ, ꯑꯗꯨ ꯒ꯭ꯂꯥꯁ ꯁꯤꯜꯂꯦ, ꯑꯅꯣꯛ ꯑꯃꯨꯛ ꯁꯤꯜꯂꯦ ꯑꯗꯨꯅꯤ꯫ ꯅꯠꯇꯦꯅꯦ, ꯀꯩꯅꯣ ꯇꯧꯈ꯭ꯔꯕ, ꯍꯦꯟꯖꯜꯂꯤꯔꯕ? ꯈꯔ ꯑꯣꯏꯗ, ꯈꯔ ꯁꯣꯛꯆꯤꯜꯂꯝꯃꯦ ꯈꯔ꯫ ꯑꯗꯨꯅꯅꯦ ꯁꯤꯜꯂꯤꯁꯦ, ꯒ꯭ꯂꯥꯁ ꯅꯨꯡ ꯁꯤꯜꯂꯦ, ꯑꯅꯣꯛ ꯐ꯭ꯔꯦꯝ ꯅꯨꯡ ꯁꯤꯜꯂꯦ꯫ ꯁꯤꯟꯗꯕ ꯑꯝꯇ ꯂꯩꯇ꯭ꯔꯦ꯫ ꯃꯣꯕꯥꯏꯜꯁꯦ ꯈꯔ ꯌꯥꯝꯅ ꯌꯦꯡꯉꯣ ꯍꯥꯏꯔꯛꯇ꯭ꯔꯣ? ꯍꯥꯏꯔꯦ ꯃꯗꯨꯗꯤ꯫ ꯍꯥꯏꯔꯦ꯫ ꯑꯩ ꯌꯥꯝ ꯌꯦꯡꯉꯣꯅ꯫ ꯍꯥꯏꯔꯛꯇ꯭ꯔꯥ? ꯅꯁꯥꯅꯁꯨ ꯈꯔ ꯐꯅ ꯃꯆꯥ ꯑꯣꯏꯔꯕꯅꯤ ꯏꯕꯨꯡꯉꯣ, ꯈꯔ ꯒ꯭ꯌꯥꯟ ꯇꯥ ꯌꯥꯔꯦ꯫ ꯍꯥ? ꯍꯦꯟꯖꯜꯂꯦ ꯈꯪꯉꯗꯤ ꯈꯔꯁꯨ ꯊꯥꯗꯣꯛꯀꯅꯤ꯫ ꯆꯥꯛ ꯂꯥꯝꯕꯅ ꯉꯥꯎꯔꯦ꯫ ꯄꯄꯥꯒꯤ ꯐꯩꯅꯦ꯫ ꯀꯔꯤ? ꯍꯤꯗꯥꯛ ꯍꯥꯞꯄꯧꯗ꯭ꯔꯦ꯫ ꯍꯣꯏꯅꯦ, ꯑꯗꯨꯕꯨꯗꯤ ꯈꯪꯉꯦꯅꯦ, ꯑꯩꯈꯣꯏꯁꯨ ꯁꯣꯏꯔꯦ, ꯑꯩꯈꯣꯏꯁꯨ ꯍꯥꯏꯔꯤꯅꯦ꯫ ꯚꯥꯞꯇꯣ ꯉꯁꯥꯏꯒꯤ ꯑꯥꯏꯇꯥꯃꯤꯟꯗꯣ ꯄꯨꯂꯞ ꯂꯣꯏꯌꯦꯅ ꯑꯗꯨꯃꯥꯏꯅ꯫ ꯑꯗꯨꯃꯥꯏꯅ ꯑꯥꯏꯇꯥꯃꯤꯟꯗꯣ ꯂꯣꯏꯕ ꯀꯥꯟꯗ ꯃꯗꯨꯁꯨ ꯂꯣꯏꯗꯣꯏꯅꯦꯅ ꯈꯟꯈꯤꯕꯅꯔ ꯀꯩꯅꯣ? ꯚꯥꯞ ꯎꯔꯨꯗꯕꯗꯒꯤ꯫ ꯐꯦꯟ ꯊꯥꯡꯒꯠꯄꯩ ꯅꯍꯥꯟꯃꯨꯛ ꯅꯁꯥ ꯊꯣꯛꯈꯤꯔꯣ? ꯊꯣꯛꯇꯦꯗ, ꯃꯥꯗꯤ ꯊꯥ 3 ꯐꯖꯅ ꯆꯥꯍꯧꯏꯗ꯫ ꯑꯥꯏꯗꯣ ꯑꯃ ꯊꯥ 6 ꯍꯥꯞꯀꯗꯕꯗꯣ ꯑꯩꯈꯣꯏꯅ ꯊꯥ 4 ꯈꯛꯇꯪ ꯑꯗꯨꯃꯥꯏꯅ ꯍꯥꯞꯈ꯭ꯔꯦꯕ꯫ ꯚꯥꯞ ꯎꯗꯕ ꯍꯥꯏꯒꯗ꯭ꯔꯥ ꯀꯩꯅꯣ ꯈꯪꯗꯦ꯫ ꯑꯗꯨꯅ ꯆꯥꯛ ꯑꯝꯇ ꯆꯥꯈꯤꯒꯦ꯫ ꯃꯣꯕꯥꯏꯜ ꯌꯦꯡꯉꯝꯕꯒꯤ꯫ ꯑꯗꯨꯅ ꯃꯌꯥꯝ, ꯉꯁꯥꯏ ꯍꯥꯏꯅꯔꯤ ꯃꯌꯥꯝꯗꯣ, ꯏꯆꯥꯅꯨꯄꯥꯒꯤ ꯃꯃꯤꯠꯁꯦ, ꯍꯥꯏꯗꯤ ꯑꯩꯈꯣꯏꯗꯒꯤ, ꯁꯦꯡꯅ ꯍꯥꯏꯔꯗꯤꯀꯣ, ꯑꯩꯈꯣꯏꯗꯒꯤꯁꯨ ꯈꯤꯇꯪ ꯅꯦꯒ꯭ꯂꯤꯖꯦꯟꯁ ꯑꯃ ꯂꯩꯕ ꯍꯥꯏꯒꯗ꯭ꯔꯥ, ꯉꯁꯥꯏꯒꯤ ꯍꯥꯞꯀꯗꯕ ꯍꯤꯗꯥꯛ ꯑꯃ ꯑꯩꯈꯣꯏꯅ ꯍꯥꯞꯍꯧꯗꯕꯗꯣ, ꯃꯗꯨꯅꯦꯕ ꯉꯁꯥꯏꯗꯒꯤ ꯑꯩꯁꯨ, ꯍꯥꯏꯗꯤ ꯗꯣꯛꯇꯔꯅ ꯍꯥꯏꯔꯛꯄ ꯀꯥꯟꯗ ꯀꯣ, ꯃꯥꯒꯤ ꯔꯤꯄꯣꯔꯠ ꯅꯨꯡ ꯉꯥꯏꯔꯤꯀꯥꯟꯗ ꯑꯩꯁꯨ ꯃꯪꯉꯤꯁꯦ꯫ ꯑꯩꯁꯦ ꯍꯥꯞꯈꯤꯗ꯭ꯔꯦꯁꯦ ꯑꯩ ꯈꯪꯉꯦꯕ꯫ ꯑꯩꯁꯦ ꯀꯔꯤꯗꯒꯤ ꯀꯃꯥꯏꯅ ꯇꯧꯔꯒ ꯍꯥꯞꯈꯤꯗ꯭ꯔꯤꯅꯣ ꯍꯥꯏꯕꯁꯦ, ꯁꯤꯁꯦ ꯑꯩꯁꯦ ꯅꯤꯡꯁꯤꯡꯕ ꯀꯥꯟꯗ ꯑꯩꯁꯦ ꯊꯣꯛꯇ꯭ꯔꯦꯕꯀꯣ꯫ ꯀꯔꯤ ꯋꯥꯈꯜꯗꯒꯤ ꯑꯇꯣꯞꯄ ꯃꯦꯗꯤꯀꯦꯁꯟ ꯑꯃ ꯇꯧꯔꯛꯄꯗꯨ, ꯃꯗꯨ ꯂꯣꯏꯕꯒ ꯍꯧꯖꯤꯛꯀꯤ ꯑꯥꯏ ꯗ꯭ꯔꯣꯞꯇꯣ ꯑꯗꯨꯒ ꯑꯗꯨꯝ ꯏꯔꯣꯏꯅꯅ ꯑꯗꯨꯝ ꯂꯣꯏꯒꯗꯧꯕ ꯑꯣꯏꯔꯦꯅ ꯑꯗꯨꯃꯥꯏꯅ ꯇꯧꯔꯒ ꯍꯥꯞꯈꯤꯗꯕ꯭ꯔꯥ, ꯅꯠꯇ꯭ꯔꯒ ꯃꯥꯅ ꯈꯔ ꯊꯥ ꯈꯔ ꯆꯣꯟꯊꯈꯤꯕ꯭ꯔꯥ, ꯑꯩꯁꯦ ꯅꯤꯡꯁꯤꯡꯗ꯭ꯔꯦꯕ꯫ ꯃꯗꯨꯗꯣ ꯁꯦꯝ ꯊꯤꯡ ꯑꯩꯅ ꯑꯃꯨꯛ ꯑꯩꯒꯤ ꯅꯨꯄꯤꯗ ꯑꯃꯨꯛ ꯁꯤꯌꯔ ꯇꯧꯕ ꯀꯥꯟꯗ ꯃꯥꯁꯨ ꯈꯪꯗ꯭ꯔꯦꯕꯀꯣ꯫ ꯑꯗꯨꯅ ꯁꯣꯝꯗ ꯐꯅ ꯂꯥꯛ ꯊꯕꯛ ꯆꯤꯟꯒꯦꯔꯥ, ꯑꯃꯕꯨ ꯑꯣꯏꯒꯦꯔꯥ ꯀꯣ, ꯑꯩꯈꯣꯏ ꯏꯁꯥ ꯏꯁꯥꯒꯤ ꯊꯕꯛ ꯆꯤꯟꯒꯦꯔꯥ, ꯑꯃꯕꯨ ꯑꯣꯏꯒꯦꯔꯥ, ꯃꯗꯨꯒꯤ ꯅꯦꯒ꯭ꯂꯤꯖꯦꯟꯁ ꯍꯥꯏꯒꯗ꯭ꯔꯥ, ꯃꯗꯨꯗꯣ ꯀꯣ, ꯃꯗꯨꯗꯣ ꯁꯣꯏꯗꯅꯕ ꯇꯧꯗꯕ ꯌꯥꯗ꯭ꯔꯦꯕꯀꯣ꯫ ꯑꯗꯨꯅꯕꯨ ꯑꯩ ꯑꯦꯗꯃꯤꯠ ꯇꯧꯖꯅꯤꯀꯣ, ꯏꯁꯥꯅ ꯏꯁꯥꯕꯨ ꯑꯩ ꯁꯣꯏꯈ꯭ꯔꯦ ꯈꯣꯠꯈ꯭ꯔꯦ, ꯑꯩ ꯅꯦꯒ꯭ꯂꯦꯛ, ꯈꯤꯇꯪ ꯅꯦꯒ꯭ꯂꯤꯖꯦꯟꯁꯇꯨꯅꯦꯕ ꯇꯥꯔꯤꯁꯦ꯫ ꯃꯗꯨꯒꯤ ꯃꯃꯤꯗꯣ ꯇꯥꯔꯛꯄꯗ ꯉꯁꯥꯏꯁꯦ ꯑꯩꯁꯦ ꯃꯪꯉꯒ, ꯃꯪꯉꯒ ꯃꯤꯟꯁ ꯃꯄꯥꯟꯗ ꯉꯥꯏꯕꯗ ꯑꯩꯁꯦ ꯀꯔꯤꯅꯣ ꯑꯩꯁꯤꯕꯨ ꯈꯟꯕꯗꯀꯣ ꯅꯤꯡꯁꯤꯡꯐꯝ ꯊꯣꯛꯇꯕ ꯍꯥꯏꯇꯥꯔꯦ꯫ ꯑꯗꯨꯅ ꯃꯈꯥ ꯇꯥꯔꯛꯄꯗꯗꯤ ꯁꯣꯏꯗꯅꯕ ꯑꯗꯨꯃ ꯇꯧꯅꯕ ꯇꯧꯔꯅꯤ ꯀꯣ꯫ ꯍꯥꯟꯅꯁꯨ ꯆꯦꯛꯁꯤꯟꯗꯦ ꯍꯥꯏꯕ ꯅꯠꯇꯦ, ꯑꯗꯨꯕꯨ ꯈꯤꯇꯪ ꯁ꯭ꯂꯥꯏꯠꯂꯤ ꯀꯗꯥꯏꯗꯅꯣꯃ ꯃꯤꯁꯀꯟꯁꯦꯞꯁꯟ ꯍꯥꯏꯒꯗ꯭ꯔꯥ, ꯃꯤꯁꯑꯟꯗꯔꯁꯇꯦꯟꯗꯤꯡ ꯍꯥꯏꯒꯗ꯭ꯔꯥ, ꯊꯣꯛꯈꯤꯕꯗꯒꯤ ꯊꯣꯛꯈ꯭ꯔꯦꯕ ꯑꯗꯨꯅ꯫ ꯑꯗꯨꯅ ꯃꯗꯨꯒꯤꯗꯣ ꯌꯥꯝ ꯅꯨꯡꯉꯥꯏꯇꯕ ꯍꯥꯏꯇꯥꯔꯦ ꯑꯩꯅꯁꯨ ꯀꯣ, ꯑꯗꯒꯤ ꯃꯃꯥꯅꯁꯨ꯫ ꯑꯗꯨꯅ ꯆꯦꯛꯁꯤꯟꯗꯕ ꯌꯥꯗꯦ ꯀꯣ꯫ ꯑꯩꯈꯣꯏ ꯃꯃꯥ ꯃꯄꯥ ꯑꯩꯈꯣꯏ ꯊꯕꯛ ꯐꯅ ꯂꯥꯛ ꯆꯤꯜꯂꯒꯁꯨ ꯑꯩꯈꯣꯏꯒꯤꯁꯨ ꯏꯆꯥ ꯍꯥꯏꯕꯗꯣ ꯂꯩꯔꯕꯅꯤꯅ ꯃꯥꯒꯤꯁꯨ ꯃꯇꯝ, ꯃꯥꯒꯤꯁꯨ ꯁ꯭ꯄꯦꯁ, ꯑꯩꯈꯣꯏꯗꯒꯤ ꯑꯩꯈꯣꯏꯒꯤ ꯃꯇꯝ ꯀꯥꯏꯊꯣꯛꯇꯕ ꯌꯥꯗꯦꯕꯀꯣ꯫ ꯃꯗꯨ ꯀꯥꯏꯊꯣꯛꯍꯧꯗꯕꯗꯨꯅ ꯍꯌꯦꯡ ꯏꯆꯥꯗ ꯁꯣꯏꯔꯛꯄ ꯍꯥꯏꯕꯗꯣ ꯑꯣꯏꯗꯣꯏꯅꯦꯕꯀꯣ꯫ ꯑꯗꯨꯅꯤꯗ꯫ ꯑꯗꯨꯅ ꯂꯦꯁꯟ ꯑꯃ ꯂꯔꯟ ꯇꯧꯔꯦ꯫ ꯅꯦꯒ꯭ꯂꯦꯛ ꯇꯧꯕ ꯌꯥꯗꯦ꯫ ꯁꯣꯏꯗꯕ ꯉꯝꯃꯣꯏꯗꯕ ꯃꯤꯕꯨꯗꯤ ꯂꯩ ꯄꯣꯠꯇꯦꯀꯣ꯫ ꯂꯩꯔꯒꯁꯨ ꯁꯦꯝ ꯇꯨ ꯁꯦꯝ ꯄꯥꯔꯁꯦꯟ ꯅꯠꯇ꯭ꯔꯒꯁꯨ 90%, 99.9% ꯁꯣꯏꯗꯅꯕꯗꯤ ꯍꯣꯠꯅꯕꯗꯤ ꯌꯥꯏꯗꯅ꯫ ꯃꯗꯨꯅꯤꯗ꯫ ꯑꯗꯨꯅ ꯑꯩ ꯉꯁꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. Ciao.